ꯍꯧꯖꯤꯛꯁꯦ ꯑꯩꯒꯤ ꯗꯨꯀꯥꯟꯗ ꯃꯤ ꯀꯟꯅ ꯆꯤꯜꯂꯤꯉꯩꯗ ꯁꯨꯃꯥꯏꯅ ꯄꯤꯁꯜꯂꯝꯃꯦ꯫ ꯁꯨꯃꯥꯏꯅ ꯄꯤꯁꯜꯂꯝꯃꯀꯥꯟꯁꯤꯗ ꯑꯩꯗꯤ ꯕꯥꯛꯁꯤꯗ ꯑꯗꯨꯝ ꯍꯥꯞꯆꯤꯟꯈ꯭ꯔꯦ꯫ ꯑꯗꯣ ꯀꯣꯀꯥ ꯀꯣꯂꯥ ꯑꯃꯅꯦ, ꯑꯗꯒꯤ ꯃꯥ ꯂꯧꯈ꯭ꯔꯤꯁꯤ ꯁ꯭ꯄ꯭ꯔꯥꯏꯠ ꯑꯃ ꯂꯧꯈ꯭ꯔꯦ꯫ ꯑꯗꯨꯒ ꯑꯩꯅ ꯄꯩꯁꯥ ꯑꯔꯦꯝꯕꯁꯦ ꯍꯟꯗꯣꯛꯈ꯭ꯔꯦ꯫ ꯑꯗꯣ ꯑꯩꯅ ꯕꯥꯛꯁꯤꯗ ꯍꯥꯞꯆꯤꯜꯂ ꯃꯇꯨꯡꯗ ꯁꯤ ꯄꯩꯁꯥꯁꯦ ꯃꯤꯉꯣꯟꯗ ꯑꯃꯨꯛ ꯍꯟꯀꯥꯟꯗ ꯃꯤꯗꯨꯅ ꯁꯤ ꯁꯨꯃꯥꯏꯅ ꯇꯤꯡꯊꯣꯛꯑꯒ ꯌꯦꯡꯀꯥꯟꯗ ꯖꯥꯂꯤ ꯅꯣꯠ ꯑꯣꯏ ꯂꯩꯔꯝꯃꯤ ꯌꯦꯡꯉꯣ꯫ ꯌꯥꯝꯅ ꯍꯨꯔꯥꯟꯕ ꯍꯩꯕ ꯌꯥꯝ ꯂꯩꯔꯦ꯫ ꯑꯗꯨꯅ ꯑꯩꯈꯣꯏ ꯗꯨꯀꯥꯟ ꯐꯝꯕꯤꯔꯤꯕ ꯏꯆꯤꯟ ꯏꯅꯥꯎꯁꯤꯡꯅ ꯌꯥꯔꯤꯈꯩ ꯆꯦꯛꯁꯤꯟꯕꯤꯌꯨ꯫ ꯁꯨꯃꯥꯏꯅ ꯄꯤꯔꯝꯕꯗꯤ ꯌꯦꯡꯉꯣ, ꯀꯅꯥ ꯈꯪꯗꯣꯏꯅꯣ? ꯁꯤ ꯌꯦꯡꯉꯣ, ꯁꯤ ꯄꯣꯖꯤꯁꯟꯁꯦ꯫ ꯁꯤ ꯄꯣꯖꯤꯁꯟ ꯀꯅꯥ ꯈꯪꯗꯣꯏꯅꯣ ꯌꯦꯡꯉꯣ꯫ ꯁꯨꯃꯥꯏꯅ ꯄꯤꯔꯝꯃꯦ, ꯑꯩ ꯕꯥꯛꯁꯤ ꯑꯗꯨꯝ ꯍꯥꯞꯆꯤꯟꯈ꯭ꯔꯕꯅꯦꯕ꯫ ꯑꯗꯨꯒ ꯃꯤꯉꯣꯟꯗ ꯍꯟꯒꯦꯅ ꯇꯧꯀꯥꯟꯗ, ꯁꯨꯃꯥꯏꯅ ꯇꯧꯀꯥꯟꯗ ꯁꯤ ꯖꯥꯂꯤ ꯅꯣꯠꯅꯦ ꯈꯪꯉꯦ ꯌꯦꯡꯉꯣ꯫ ꯁꯤꯗꯤ ꯍꯨꯔꯥꯟꯕꯅ ꯋꯥꯏ ꯆꯥꯏꯔꯦ ꯃꯅꯤꯄꯨꯔꯁꯦ꯫ ꯑꯗꯨꯅ ꯗꯨꯀꯥꯟ ꯐꯝꯕꯤꯔꯤꯕ ꯏꯆꯤꯟ ꯏꯅꯥꯎꯁꯤꯡꯅ ꯌꯥꯔꯤꯈꯩ ꯑꯩꯈꯣꯏꯒꯤ ꯄꯩꯁꯥꯁꯤꯡꯗꯤ 500 ꯆꯞꯄꯤ, 200 ꯆꯞꯄꯤ ꯃꯨꯟꯅ ꯃꯨꯟꯅ ꯌꯦꯡꯕꯤꯅꯕ ꯅꯤꯡꯁꯤꯡꯖꯔꯤ꯫ ꯍꯧꯖꯤꯛꯁꯦ ꯑꯩꯒꯤ ꯗꯨꯀꯥꯟꯗ ꯃꯤ ꯀꯟꯅ ꯆꯤꯜꯂꯤꯉꯩꯗ ꯁꯨꯃꯥꯏꯅ ꯄꯤꯁꯜꯂꯝꯃꯦ꯫ ꯁꯨꯃꯥꯏꯅ ꯄꯤꯁꯜꯂꯝꯃꯀꯥꯟꯁꯤꯗ ꯑꯩꯗꯤ ꯕꯥꯛꯁꯤꯗ ꯑꯗꯨꯝ ꯍꯥꯞꯆꯤꯟꯈ꯭ꯔꯦ꯫ ꯑꯗꯣ ꯀꯣꯀꯥ ꯀꯣꯂꯥ ꯑꯃꯅꯦ, ꯑꯗꯒꯤ ꯃꯥ ꯂꯧꯈ꯭ꯔꯤꯁꯤ ꯁ꯭ꯄ꯭ꯔꯥꯏꯠ ꯑꯃ ꯂꯧꯈ꯭ꯔꯦ꯫ ꯑꯗꯨꯒ ꯑꯩꯅ ꯄꯩꯁꯥ ꯑꯔꯦꯝꯕꯁꯦ ꯍꯟꯗꯣꯛꯈ꯭ꯔꯦ꯫ ꯑꯗꯣ ꯑꯩꯅ ꯕꯥꯛꯁꯤꯗ ꯍꯥꯞꯆꯤꯜꯂ ꯃꯇꯨꯡꯗ ꯁꯤ ꯄꯩꯁꯥꯁꯦ ꯃꯤꯉꯣꯟꯗ ꯑꯃꯨꯛ ꯍꯟꯀꯥꯟꯗ ꯃꯤꯗꯨꯅ ꯁꯤ ꯁꯨꯃꯥꯏꯅ ꯇꯤꯡꯊꯣꯛꯑꯒ ꯌꯦꯡꯀꯥꯟꯗ ꯖꯥꯂꯤ ꯅꯣꯠ ꯑꯣꯏ ꯂꯩꯔꯝꯃꯤ ꯌꯦꯡꯉꯣ꯫ ꯌꯥꯝꯅ ꯍꯨꯔꯥꯟꯕ ꯍꯩꯕ ꯌꯥꯝ ꯂꯩꯔꯦ꯫ ꯑꯗꯨꯅ ꯑꯩꯈꯣꯏ ꯗꯨꯀꯥꯟ ꯐꯝꯕꯤꯔꯤꯕ ꯏꯆꯤꯟ ꯏꯅꯥꯎꯁꯤꯡꯅ ꯌꯥꯔꯤꯈꯩ ꯆꯦꯛꯁꯤꯟꯕꯤꯌꯨ꯫ ꯁꯨꯃꯥꯏꯅ ꯄꯤꯔꯝꯕꯗꯤ ꯌꯦꯡꯉꯣ, ꯀꯅꯥ ꯈꯪꯗꯣꯏꯅꯣ? ꯁꯤ ꯌꯦꯡꯉꯣ, ꯁꯤ ꯄꯣꯖꯤꯁꯟꯁꯦ꯫ ꯁꯤ ꯄꯣꯖꯤꯁꯟ ꯀꯅꯥ ꯈꯪꯗꯣꯏꯅꯣ ꯌꯦꯡꯉꯣ꯫ ꯁꯨꯃꯥꯏꯅ ꯄꯤꯔꯝꯃꯦ, ꯑꯩ ꯕꯥꯛꯁꯤ ꯑꯗꯨꯝ ꯍꯥꯞꯆꯤꯟꯈ꯭ꯔꯕꯅꯦꯕ꯫ ꯑꯗꯨꯒ ꯃꯤꯉꯣꯟꯗ ꯍꯟꯒꯦꯅ ꯇꯧꯀꯥꯟꯗ, ꯁꯨꯃꯥꯏꯅ ꯇꯧꯀꯥꯟꯗ ꯁꯤ ꯖꯥꯂꯤ ꯅꯣꯠꯅꯦ ꯈꯪꯉꯦ ꯌꯦꯡꯉꯣ꯫ ꯁꯤꯗꯤ ꯍꯨꯔꯥꯟꯕꯅ ꯋꯥꯏ ꯆꯥꯏꯔꯦ ꯃꯅꯤꯄꯨꯔꯁꯦ꯫ ꯑꯗꯨꯅ ꯗꯨꯀꯥꯟ ꯐꯝꯕꯤꯔꯤꯕ ꯏꯆꯤꯟ ꯏꯅꯥꯎꯁꯤꯡꯅ ꯌꯥꯔꯤꯈꯩ ꯑꯩꯈꯣꯏꯒꯤ ꯄꯩꯁꯥꯁꯤꯡꯗꯤ 500 ꯆꯞꯄꯤ, 200 ꯆꯞꯄꯤ ꯃꯨꯟꯅ ꯃꯨꯟꯅ ꯌꯦꯡꯕꯤꯅꯕ ꯅꯤꯡꯁꯤꯡꯖꯔꯤ꯫